ꯃꯥꯡꯁꯤꯜꯂꯛꯂꯕ ꯑꯩꯈꯣꯏꯒꯤ ꯅꯥꯠ ꯑꯃꯗꯤ ꯆꯠꯅꯕꯤꯁꯤꯡ ꯁꯛꯇꯥꯛꯂꯤꯕ ꯑꯩꯈꯣꯏꯒꯤ ꯌꯦꯜꯍꯧ ꯃꯁꯥꯟꯅ ꯊꯥꯡ ꯇꯥꯒꯤ ꯁꯥꯟꯅꯔꯣꯏꯁꯤꯡꯁꯨ ꯂꯩꯉꯥꯛꯀꯤ ꯊꯕꯛ ꯐꯪꯕꯒꯤ ꯈꯨꯗꯣꯡꯆꯥꯕ ꯂꯩꯔꯦ ꯍꯥꯏꯅ ꯌꯨꯊ ꯑꯦꯐꯤꯌꯔꯁ ꯑꯦꯟ ꯁ꯭ꯄꯣꯔꯠꯁꯀꯤ ꯗꯥꯏꯔꯦꯛꯇꯔ ꯇꯤ ꯐꯨꯂꯦꯟ ꯃꯩꯇꯩꯅ ꯐꯣꯡꯗꯣꯛꯈ꯭ꯔꯦ꯫ ꯋꯥꯐꯝ ꯑꯁꯤ ꯀꯪꯂꯩ Indigenous Martial Arts and Cultural Society, ꯀꯦꯃꯥꯛꯁꯅ ꯁꯤꯟꯗꯨꯅ ꯅꯨꯃꯤꯠ 3ꯅꯤ ꯄꯥꯡꯊꯣꯛꯀꯗꯕ ꯃꯉꯥꯁꯨꯕ ꯀꯦꯃꯥꯛꯁ ꯏꯟꯇꯔ ꯁ꯭ꯀꯨꯜ ꯊꯥꯡ ꯇꯥ ꯀꯝꯄꯤꯇꯤꯁꯟ 2024 ꯍꯧꯗꯣꯛꯄꯒꯤ ꯊꯧꯔꯝꯗ ꯃꯍꯥꯛꯅ ꯐꯣꯡꯗꯣꯛꯈꯤꯕꯅꯤ꯫ ꯂꯝꯗꯝ ꯑꯁꯤꯒꯤ ꯂꯅꯥꯏ ꯁ꯭ꯀꯨꯜ 30 ꯔꯣꯝꯅ ꯁꯔꯨꯛ ꯌꯥꯗꯨꯅ ꯈꯨꯃꯟ ꯂꯝꯄꯥꯛꯀꯤ ꯏꯟꯗꯣꯔ ꯁ꯭ꯇꯦꯗꯤꯌꯝꯗ ꯄꯥꯡꯊꯣꯛꯈꯤꯕ ꯊꯧꯔꯝ ꯑꯗꯨꯗ ꯇꯤ ꯐꯨꯂꯦꯟ ꯃꯩꯇꯩꯅ ꯃꯈꯥ ꯇꯥꯅ ꯍꯥꯏ, ꯈꯦꯂꯣ ꯏꯟꯗꯤꯌꯥ ꯌꯨꯊ ꯒꯦꯝꯁ ꯑꯃꯗꯤ ꯁ꯭ꯀꯨꯜ ꯒꯦꯝꯁ ꯐꯦꯗꯔꯦꯁꯟ ꯑꯣꯐ ꯏꯟꯗꯤꯌꯥꯒꯤ ꯀꯝꯄꯤꯇꯤꯁꯟ ꯀꯌꯥꯗ ꯇꯣꯉꯥꯟ ꯇꯣꯉꯥꯟꯕ ꯁ꯭ꯇꯦꯠꯁꯤꯡꯒꯤ ꯁꯥꯟꯅꯔꯣꯏ ꯀꯌꯥ ꯊꯥꯡ ꯇꯥ ꯃꯁꯥꯟꯅꯗ ꯁꯔꯨꯛ ꯌꯥꯗꯨꯅ ꯃꯁꯥꯟꯅ ꯑꯁꯤ ꯅꯣꯡꯃ ꯅꯣꯡꯃꯒꯤ ꯈꯨꯃꯥꯡ ꯆꯥꯎꯁꯤꯜꯂꯛꯂꯤ꯫ ꯒꯚꯔꯟꯃꯦꯟꯠ ꯑꯣꯐ ꯏꯟꯗꯤꯌꯥꯒꯤ Ministry of Youth Affairs and Sportsꯅ ꯈꯦꯂꯣ India youth ꯒꯦꯝꯁꯇ medal ꯐꯪꯂꯛꯂꯕ ꯊꯥꯡ ꯇꯥꯒꯤ ꯁꯥꯟꯅꯔꯣꯏꯁꯤꯡ ꯂꯩꯉꯥꯛꯅ ꯗꯥꯏꯔꯦꯛ ꯔꯤꯀ꯭ꯔꯨꯠꯃꯦꯟꯠ ꯇꯧꯒꯅꯤ ꯍꯥꯏꯅ ꯅꯣꯇꯤꯐꯤꯀꯦꯁꯟ ꯊꯣꯛꯈꯤꯕ ꯂꯩꯈ꯭ꯔꯦ꯫ ꯃꯃꯥꯡꯉꯩꯗꯗꯤ ꯁꯥꯟꯅꯔꯣꯏꯁꯤꯡ ꯑꯁꯤ ꯂꯥꯏꯔꯤꯛ ꯂꯥꯏꯁꯨꯒꯤ ꯂꯝꯗ ꯌꯥꯝꯅ ꯁꯣꯠꯊꯔꯝꯃꯤ, ꯑꯗꯨꯕꯨ ꯍꯧꯖꯤꯛꯇꯤ ꯁꯥꯟꯅꯔꯣꯏ ꯑꯌꯥꯝꯕ ꯂꯥꯏꯔꯤꯛ ꯂꯣꯏꯅ ꯍꯩꯔꯦ꯫ ꯂꯩꯉꯥꯛꯀꯤ Youth Affairs and Sports Departmentꯅꯁꯨ ꯂꯝꯗꯝ ꯑꯁꯤꯒꯤ ꯑꯃꯗꯤ ꯂꯩꯕꯥꯛ ꯑꯁꯤꯒꯤ ꯃꯤꯡꯆꯠ ꯄꯨꯔꯛꯄ ꯁꯥꯟꯅꯔꯣꯏꯁꯤꯡ ꯏꯀꯥꯏ ꯈꯨꯝꯅꯕ ꯎꯠꯇꯨꯅ ꯂꯥꯛꯂꯤ꯫ ꯂꯩꯉꯥꯛꯅ ꯍꯧꯖꯤꯛ ꯐꯥꯎꯕꯗ ꯅꯦꯁꯅꯦꯜ ꯒꯦꯝꯁꯇ ꯒꯣꯜꯗ ꯃꯦꯗꯜ ꯂꯧꯔꯛꯄ ꯁꯥꯟꯅꯔꯣꯏ ꯈꯨꯗꯤꯡꯃꯛ ꯃꯁꯥꯒꯤ ꯃꯍꯩꯒꯤ ꯊꯥꯛ ꯌꯦꯡꯂꯒ ꯆꯥꯅꯕ ꯊꯕꯛ ꯄꯤꯗꯨꯅ ꯂꯥꯛꯂꯤ꯫ ꯑꯣꯂꯦꯝꯄꯤꯛꯁ, ꯀꯃꯟꯋꯦꯜꯊ ꯒꯦꯝꯁ, ꯑꯦꯁꯤꯌꯟ ꯒꯦꯝꯁꯇ ꯏꯟꯗꯤꯌꯥ ꯔꯤꯄ꯭ꯔꯖꯦꯟꯠ ꯇꯧꯗꯨꯅ ꯁꯔꯨꯛ ꯌꯥꯔꯨꯕ ꯁꯥꯟꯅꯔꯣꯏꯁꯤꯡꯗꯅ ꯑꯦꯁꯤꯁꯇꯦꯟꯠ ꯗꯥꯏꯔꯦꯛꯇꯔ ꯄꯣꯁꯠ, ꯑꯗꯨꯒ ꯃꯦꯗꯜ ꯂꯧꯔꯛꯄ ꯁꯥꯟꯅꯔꯣꯏꯁꯤꯡꯗꯅ ꯗꯦꯄ꯭ꯌꯨꯇꯤ ꯗꯥꯏꯔꯦꯛꯇꯔ ꯅꯠꯇ꯭ꯔꯒ ꯖꯣꯏꯟꯠ ꯗꯥꯏꯔꯦꯛꯇꯔꯒꯤ ꯄꯣꯁꯠ ꯄꯤꯔꯤ꯫ ꯑꯩꯈꯣꯏꯒꯤ ꯌꯦꯜꯍꯧ ꯃꯁꯥꯟꯅ ꯊꯥꯡ ꯇꯥ ꯑꯁꯤ ꯌꯣꯛꯈꯠꯄꯗ ꯍꯧꯔꯛꯂꯤꯕ ꯅꯍꯥꯁꯤꯡꯒꯤ ꯑꯆꯧꯕ ꯊꯧꯗꯥꯡ ꯂꯩ꯫ ꯀꯦꯃꯥꯛꯁꯅ ꯀꯟꯅ ꯍꯣꯠꯅꯕꯗꯒꯤ ꯉꯁꯤꯗꯤ ꯁ꯭ꯀꯨꯜ ꯈꯔꯗ ꯀ꯭ꯂꯥꯁ 11 ꯑꯃꯁꯨꯡ 12ꯇ ꯊꯥꯡ ꯇꯥ ꯑꯁꯤ ꯔꯤꯀꯣꯛꯅꯥꯏꯖ ꯑꯣꯏꯕ ꯁꯕꯖꯦꯛ ꯑꯃ ꯑꯣꯏꯅ ꯇꯝꯕ ꯍꯧꯔꯦ꯫ ꯑꯇꯩ ꯂꯦꯝꯍꯧꯔꯤꯕ ꯁ꯭ꯀꯨꯜꯁꯤꯡꯗꯁꯨ ꯁꯕꯖꯦꯛ ꯑꯁꯤ ꯇꯝꯍꯟꯅꯅꯕ ꯍꯣꯠꯅꯕꯗ ꯗꯤꯄꯥꯔꯠꯃꯦꯟꯠ ꯑꯣꯐ ꯁ꯭ꯄꯣꯔꯠꯁꯀꯤ ꯃꯥꯏꯀꯩꯗꯒꯤ ꯑꯉꯝꯕ ꯃꯇꯦꯡ ꯄꯥꯡꯒꯅꯤ ꯍꯥꯏꯅ ꯐꯨꯂꯦꯟꯅ ꯃꯈꯥ ꯇꯥꯅ ꯐꯣꯡꯗꯣꯛꯈꯤ꯫ ꯂꯥꯏꯔꯤꯛꯁꯨ ꯍꯩꯒꯗꯕꯅꯤ, ꯊꯥꯡ ꯇꯥꯁꯨ ꯍꯩꯒꯗꯕꯅꯤ꯫ ꯑꯗꯨꯅ ꯍꯧꯖꯤꯛꯇꯤ ꯅ꯭ꯌꯨ ꯏꯖꯨꯀꯦꯁꯟ ꯄꯣꯂꯤꯁꯤ, NEPꯁꯤꯅ ꯀꯔꯤ ꯍꯥꯏꯒꯦ ꯍꯥꯏ ꯀꯥꯟꯗ, "Education and sports, they are the two sides of same coin" high. Education ꯊꯥꯏꯅꯗꯤ ꯑꯩꯈꯣꯏ ꯁꯥꯟꯅꯔꯣꯏ ꯈꯨꯗꯤꯡꯃꯛ ꯂꯥꯏꯔꯤꯛ ꯂꯥꯏꯁꯨꯒꯤ ꯈꯤꯇꯪ ꯂꯝꯕꯤꯁꯦ ꯁꯣꯜꯂꯝꯃꯤ꯫ ꯍꯧꯖꯤꯛꯇꯤ ꯂꯥꯏꯔꯤꯛ ꯂꯥꯏꯁꯨ ꯂꯣꯏꯅꯃꯛ ꯍꯩꯔꯦ ꯁꯥꯟꯅꯔꯣꯏ ꯈꯨꯗꯤꯡꯃꯛ꯫ ꯀꯅꯥꯗꯥ ꯍꯥꯏꯔꯤꯕ ꯀꯟꯇ꯭ꯔꯤꯗꯨꯒꯤ ꯐꯨꯠꯕꯣꯜꯒꯤ, ꯋꯥꯔꯜ ꯀꯞꯀꯤ ꯐꯨꯠꯕꯣꯜꯒꯤ ꯇꯤꯝꯗꯣ ꯃꯤ 11ꯗ ꯃꯤ ꯇꯔꯦꯠ ꯗꯣꯛꯇꯔ ꯑꯣꯏꯔꯝꯃꯤ꯫ ꯑꯗꯨꯃꯥꯏꯅ ꯇꯧꯗꯅ ꯍꯧꯖꯤꯛꯇꯤ ꯑꯩꯈꯣꯏꯅ ꯂꯥꯏꯔꯤꯛꯁꯨ ꯍꯩꯕ, ꯁꯥꯟꯅꯕꯁꯨ ꯍꯩꯕ, ꯑꯗꯨꯒꯤ ꯃꯇꯝ ꯌꯧꯔꯦ꯫ ꯑꯗꯨꯅ ꯀꯃꯥꯏꯅ ꯇꯧꯒꯦ ꯍꯥꯏ ꯀꯥꯟꯗ, holistic development of a child's personality depends on overall growth ꯍꯥꯏꯕ꯫ ꯑꯣꯚꯔꯑꯣꯜ ꯒ꯭ꯔꯣꯊ ꯍꯥꯏꯁꯦ ꯏꯖꯨꯀꯦꯁꯟ ꯈꯛꯇ ꯅꯠꯇꯦꯕ꯫ ꯏꯖꯨꯀꯦꯁꯟ ꯍꯥꯏꯔꯀꯥꯟꯗ ꯑꯩꯈꯣꯏꯅ ꯕꯨꯀꯤꯁ ꯅꯣꯂꯦꯖꯇꯨ ꯅꯠꯇꯦꯀꯣ꯫ ꯑꯩꯈꯣꯏ ꯇꯝꯃꯛꯄ ꯃꯇꯝꯗ bookish knowledge, it's not enough to make a man perfect ꯍꯥꯏ꯫ ꯂꯥꯏꯔꯤꯛꯇꯒꯤ ꯄꯥꯔꯒ ꯁꯨꯝ ꯊꯤꯑꯣꯔꯤꯗ ꯁꯨꯝ ꯆꯠꯈꯤꯕꯗꯣ, ꯑꯗꯨ ꯅꯠꯇꯦꯕ꯫ ꯑꯩꯈꯣꯏ ꯄ꯭ꯔꯦꯛꯇꯤꯀꯦꯜ, ꯂꯥꯏꯔꯤꯛꯁꯨ ꯍꯩꯇꯕ ꯌꯥꯗꯦ, ꯁꯥꯟꯅꯕꯁꯨ ꯍꯩꯇꯕ ꯌꯥꯗꯦ꯫